ꯑꯁꯂꯥꯃꯨ ꯑꯂꯥꯏꯀꯨꯝ꯫ ꯃꯄꯨꯅ ꯆꯥꯟꯕꯤꯗꯨꯅ ꯑꯃꯗꯤ ꯊꯧꯖꯥꯟꯕꯤꯗꯨꯅ ꯉꯁꯤꯒꯤ ꯁꯤꯡꯒꯥ ꯄ꯭ꯂꯦꯒ꯭ꯔꯥꯎꯟꯁꯤꯗ ꯑꯩꯈꯣꯏꯕꯨ ꯄꯨꯟꯅ ꯄ꯭ꯂꯦꯠꯐꯣꯝ ꯑꯃꯠꯇꯗ ꯃꯌꯥꯝ ꯑꯩꯈꯣꯏ ꯉꯥꯏꯍꯥꯛ ꯎꯅꯕꯒꯤ ꯇꯥꯟꯖꯥ ꯑꯃ ꯃꯄꯨꯅ ꯄꯤꯕꯤꯕ ꯑꯁꯤ ꯑꯁꯨꯛꯀꯤ ꯃꯇꯤꯛ ꯃꯄꯨꯕꯨ ꯊꯥꯒꯠꯆꯩ꯫ ꯑꯩꯈꯣꯏꯅ ꯍꯦꯟꯅ ꯅꯍꯥ ꯑꯃ ꯑꯣꯏꯅ ꯂꯝꯗꯝ ꯑꯁꯤꯗ ꯄꯣꯛꯆꯔꯨꯕ, ꯃꯩꯇꯩ ꯖꯥꯇꯤꯗ, ꯃꯩꯇꯩꯒꯤ ꯏ ꯑꯃ ꯑꯣꯏꯅ ꯄꯣꯛꯆꯔꯨꯕ ꯇꯥꯔꯒꯁꯨ, ꯑꯩꯒꯤ ꯋꯥꯈꯜꯂꯣꯟꯗ, ꯑꯩꯒꯤ ꯍꯧꯔꯛꯐꯝꯗ ꯃꯩꯇꯩꯒꯤ, ꯄꯥꯉꯜꯒꯤ, ꯈ꯭ꯔꯤꯁꯇꯤꯌꯥꯅꯤꯇꯤꯒꯤ, ꯑꯦꯅꯤ ꯀꯝꯃꯨꯅꯤꯇꯤꯒꯤ ꯈꯦꯠꯅꯕ ꯂꯩꯇꯕ, ꯍꯤꯟꯗꯨꯒꯤ ꯈꯦꯠꯅꯕ ꯂꯩꯇꯕ, ꯑꯗꯨꯒꯨꯝꯂꯕ ꯑꯩꯈꯣꯏꯒꯤ ꯕ꯭ꯔꯣꯗ ꯂꯝꯗꯝꯁꯤꯒꯤ ꯃꯩꯇꯩ ꯖꯥꯇꯤꯒꯤ ꯌꯥꯝꯅ ꯆꯤꯡ ꯂꯦꯝꯕ, ꯌꯥꯝꯅ ꯂꯝꯗꯝ ꯑꯁꯤꯗ ꯈꯨꯟꯗꯥꯃꯤꯟꯅꯔꯤꯕ ꯑꯩꯈꯣꯏꯁꯦ ꯀꯃꯥꯏꯅ ꯍꯤꯡꯃꯤꯟꯅꯅꯤ, ꯀꯃꯥꯏꯅ ꯂꯩꯃꯤꯟꯅꯅꯤ, ꯑꯃꯒ ꯑꯃꯒ ꯏꯀꯥꯏ ꯈꯨꯝꯅꯒꯅꯤ ꯍꯥꯏꯕꯒꯤ ꯋꯥꯈꯜꯂꯣꯟ ꯑꯗꯨ ꯆꯦꯟꯖꯕ ꯅꯍꯥ ꯑꯃꯅꯤ꯫ ꯑꯗꯨꯅ ꯑꯩꯕꯨ ꯃꯐꯝ ꯑꯁꯤꯗ ꯉꯥꯏꯍꯥꯛ ꯃꯤꯅꯤꯠ 1 ꯋꯥ ꯉꯥꯡꯕꯒꯤ ꯇꯥꯟꯖꯥ ꯄꯤꯕꯤꯕ ꯑꯩꯕꯨ ꯊꯥꯒꯠꯆꯔꯤ꯫ ꯑꯩꯍꯥꯛꯅ ꯃꯄꯨꯡ ꯑꯣꯏꯅ ꯊꯣꯏꯅ ꯍꯦꯟꯅ ꯊꯥꯒꯠꯆꯅꯤꯡꯕ ꯑꯃꯗꯤ ꯃꯤꯅꯤꯠ 1ꯈꯛ ꯂꯧꯖꯅꯤꯡꯕꯗꯤ, ꯍꯟꯗꯛꯇ ꯃꯅꯤꯄꯨꯔ ꯄ꯭ꯔꯗꯦꯁ ꯌꯨꯠ ꯀꯣꯡꯒ꯭ꯔꯦꯁ ꯀꯃꯤꯇꯤꯒꯤ, ꯀꯣꯡꯒ꯭ꯔꯦꯁ ꯄꯥꯔꯇꯤꯒꯤ ꯕꯦꯛꯕꯣꯟ ꯑꯣꯏꯔꯤꯕ ꯌꯨꯠ ꯀꯣꯡꯒ꯭ꯔꯦꯁꯀꯤ ꯏꯟꯔꯣꯜꯃꯦꯟ ꯀꯝ ꯏꯂꯦꯛꯁꯟ ꯄ꯭ꯔꯣꯒ꯭ꯔꯥꯝꯗ ꯋꯥꯡꯈꯦꯝ ꯀꯦꯟꯗ꯭ꯔꯒꯤ ꯌꯥꯝꯅ ꯍꯤꯁꯇꯣꯔꯤꯛ ꯑꯣꯏꯕ ꯁꯤꯡꯒꯥ ꯍꯥꯏꯔꯤꯕ ꯈꯨꯜ ꯑꯁꯤꯅ ꯌꯨꯠ ꯀꯣꯡꯒ꯭ꯔꯦꯁꯄꯨ ꯑꯃꯗꯤ ꯀꯣꯡꯒ꯭ꯔꯦꯁ ꯄꯥꯔꯇꯤꯕꯨ ꯊꯥꯖꯕꯤꯕ ꯑꯃꯗꯤ ꯅꯨꯡꯁꯤꯕꯤꯕ ꯑꯃꯒ ꯂꯣꯏꯅꯅ ꯑꯩꯍꯥꯛꯅ ꯃꯐꯝ ꯑꯁꯤꯗ ꯂꯥꯛꯆꯗꯨꯅ ꯌꯨꯠꯀꯤ ꯏꯟꯔꯣꯜꯃꯦꯟ ꯄ꯭ꯔꯣꯒ꯭ꯔꯥꯝ ꯀꯌꯥ ꯑꯃ ꯆꯠꯊꯕꯗ ꯍꯔꯥꯎ ꯍꯔꯥꯎ, ꯇꯔꯥꯝ ꯇꯔꯥꯝ, ꯅꯨꯡꯁꯤꯅ ꯑꯃꯗꯤ ꯊꯥꯖꯕꯤꯕ ꯂꯣꯏꯅꯅ ꯁꯧꯒꯠꯄꯤꯈꯤꯕ, ꯄꯨꯛꯅꯤꯡ ꯊꯧꯒꯠꯄꯤꯈꯤꯕ ꯑꯗꯣ ꯄꯨꯟꯁꯤꯒꯤ ꯋꯥꯍꯦꯡꯕꯝ ꯑꯥꯅꯟ, ꯑꯩꯍꯥꯛꯅ ꯁꯤꯡꯕ ꯉꯝꯂꯣꯏꯗꯕ ꯁꯤꯡꯒꯥ ꯃꯤꯌꯥꯝꯒꯤ, ꯁꯤꯡꯒꯥꯒꯤ ꯅꯍꯥꯔꯣꯜꯁꯤꯡꯒꯤ ꯂꯃꯟ ꯑꯃ ꯇꯣꯟꯁꯤꯟꯖꯔꯦ ꯍꯥꯏꯕ ꯋꯥꯍꯩ ꯑꯗꯨꯈꯛ ꯊꯝꯖꯒꯦ꯫ ꯑꯗꯨꯒ ꯉꯁꯤꯒꯤ ꯃꯩꯇꯩ ꯄꯥꯡꯒꯜ ꯈꯨꯟꯅꯥꯏꯒꯤ ꯌꯥꯝꯅ ꯂꯝꯌꯥꯟꯕ ꯑꯣꯏꯔꯤꯕ ꯑꯃꯗꯤ ꯌꯥꯝꯅ ꯃꯤꯌꯥꯝꯒꯤ ꯀꯠꯊꯣꯛꯄ ꯑꯃꯒ ꯂꯣꯏꯅꯅ ꯂꯦꯡꯁꯤꯟꯕꯤꯔꯤꯕ ꯑꯩꯒꯤ ꯄꯥꯡꯒꯜ ꯈꯨꯟꯅꯥꯏꯒꯤ ꯂꯨꯆꯤꯡꯕꯁꯤꯡꯅ ꯊꯝꯕꯤꯈꯤꯕ ꯋꯥꯐꯝ, ꯀꯔꯝꯕ ꯋꯥꯐꯝ? ꯂꯝꯗꯝ ꯑꯁꯤꯒꯤ ꯈꯨꯟꯅꯥꯏꯂꯣꯟꯗ ꯑꯩꯈꯣꯏ ꯑꯃꯅ ꯑꯃꯕꯨ ꯏꯀꯥꯏ ꯈꯨꯝꯅꯔꯒ, ꯑꯃꯅ ꯑꯃꯕꯨ ꯈꯪꯅꯔꯒ ꯑꯩꯈꯣꯏ ꯍꯤꯡꯃꯤꯟꯅꯕꯒꯤ ꯑꯄꯥꯝꯕ ꯍꯥꯏꯕꯗꯣ, ꯃꯗꯨ ꯂꯝꯗꯝꯁꯤꯕꯨ ꯅꯨꯡꯁꯤꯕ, ꯂꯝꯗꯝꯁꯤꯕꯨ ꯑꯩꯈꯣꯏ ꯑꯃꯠꯇꯒꯤ ꯃꯤ ꯈꯟꯕ, ꯑꯩꯈꯣꯏ ꯏꯆꯤꯜ ꯏꯅꯥꯎꯅꯤ ꯈꯟꯕ ꯃꯤꯁꯛ ꯈꯛꯇꯗ ꯑꯗꯨꯒꯤ ꯋꯥꯈꯜꯗꯨ ꯈꯟꯒꯅꯤ꯫ ꯁꯣꯁꯤꯌꯦꯜ ꯃꯦꯗꯤꯌꯥꯗ ꯅꯠꯇ꯭ꯔꯒ ꯍꯤꯔꯝ ꯑꯃꯠꯇꯗ ꯃꯅꯤꯄꯨꯔꯕꯨ ꯊꯨꯒꯥꯏꯔꯛꯅꯕ ꯑꯃꯗꯤ ꯃꯅꯤꯄꯨꯔꯗ ꯇꯧꯔꯤꯕ ꯗꯤꯁꯇꯔꯕꯦꯟꯁ ꯃꯌꯥꯝꯁꯦ, ꯃꯁꯤ ꯂꯦꯡꯁꯤꯟꯕꯤꯔꯤꯕ ꯃꯩꯇꯩ ꯈꯨꯟꯅꯥꯏꯒꯤ ꯑꯃꯗꯤ ꯄꯥꯉꯜ ꯈꯨꯟꯅꯥꯏꯒꯤ ꯂꯨꯆꯤꯡꯕꯁꯤꯡꯅ ꯏꯔꯥꯏ ꯂꯥꯏꯅ ꯈꯨꯀꯥꯞꯄꯤ ꯀꯥꯞꯄꯗ ꯉꯥꯛꯊꯣꯛꯄ ꯉꯝꯕ ꯑꯗꯨꯒꯨꯝꯕ ꯗꯤꯁꯇꯔꯕꯦꯟꯁ ꯑꯣꯕꯁꯇꯦꯀꯜꯅꯤ ꯍꯥꯏꯗꯨꯅ ꯑꯩ ꯊꯝꯖꯒꯦ꯫ ꯑꯗꯨꯅ ꯑꯩꯍꯥꯛꯅ ꯑꯔꯣꯏꯕꯗ ꯋꯥꯐꯝ ꯑꯃꯇꯪ ꯊꯝꯖꯒꯦ꯫ ꯉꯁꯤ ꯗꯥꯏꯁꯀꯤ ꯃꯦꯝꯕꯔ ꯑꯃ ꯑꯣꯏꯅ ꯑꯩꯈꯣꯏ ꯄꯨꯝꯅꯃꯛꯄꯨ ꯀꯣꯡꯒ꯭ꯔꯦꯁ ꯄꯥꯔꯇꯤꯕꯨ ꯂꯝꯖꯤꯡ ꯂꯝꯇꯥꯛꯄꯤꯗꯨꯅ ꯉꯁꯤ ꯐꯥꯎꯕꯗ ꯀꯔꯤꯗ ꯁꯣꯏꯈꯤꯒꯗꯒꯦ? ꯃꯅꯤꯄꯨꯔꯒꯤꯗꯃꯛꯇ ꯀꯠꯊꯣꯛꯇꯨꯅ ꯂꯥꯛꯂꯤꯕ ꯑꯣꯅꯔꯦꯕꯜ PCC president ꯀꯩꯁꯥꯝ ꯃꯦꯘꯆꯟꯗ꯭ꯔ, ꯃꯍꯥꯛꯀꯤ ꯂꯝꯖꯤꯡ ꯃꯈꯥꯗ ꯀꯦꯟꯗ꯭ꯔ ꯑꯁꯤꯗ ꯇꯧꯔꯤꯕ ꯗꯦꯕꯂꯞꯃꯦꯟ, ꯀꯦꯟꯗ꯭ꯔ ꯑꯁꯤꯗ ꯇꯧꯔꯤꯕ ꯑꯦꯛꯇꯤꯚꯤꯇꯤꯁ, ꯀꯦꯟꯗ꯭ꯔ ꯑꯁꯤꯒꯤ ꯅꯍꯥꯔꯣꯜꯁꯤꯡꯗ ꯇꯨꯡꯒꯤ ꯖꯥꯇꯤꯒꯤꯗꯃꯛꯇ ꯅꯈꯣꯏꯕꯨ ꯃꯇꯤꯛ ꯆꯥꯕ, ꯅꯈꯣꯏꯕꯨ ꯃꯔꯦꯛ ꯃꯍꯥꯎ ꯂꯩꯅ ꯍꯤꯡꯍꯟꯗꯕ ꯌꯥꯗꯦ ꯍꯥꯏꯗꯨꯅ ꯑꯣꯅꯔꯦꯕꯜ K ꯃꯦꯘꯆꯟꯗ꯭ꯔꯅ ꯉꯁꯤ ꯀꯦꯟꯗ꯭ꯔ ꯑꯁꯤꯗ ꯍꯣꯠꯅꯔꯤꯕ ꯄꯨꯝꯅꯃꯛ ꯃꯅꯤꯄꯨꯔꯗ ꯂꯩꯔꯤꯕ ꯀꯦꯟꯗ꯭ꯔ ꯈꯨꯗꯤꯡꯃꯛꯅ ꯌꯥꯝꯅ ꯇꯝꯖꯅꯐꯝ ꯑꯣꯏꯔꯕ ꯑꯗꯨꯒꯨꯝꯕ ꯑꯦꯛꯇꯤꯚꯤꯇꯤꯁꯅꯤ꯫ ꯂꯨꯆꯤꯡꯕ ꯑꯃ ꯑꯣꯏꯕꯗ ꯑꯣꯅꯔꯦꯕꯜ ꯀꯩꯁꯥꯝ ꯃꯦꯘꯆꯟꯗ꯭ꯔ ꯋꯥꯡꯈꯦꯝ ꯀꯦꯟꯗ꯭ꯔꯒꯤ ꯈꯛ ꯅꯠꯇꯅ ꯃꯅꯤꯄꯨꯔꯒꯤ ꯑꯣꯏꯅ ꯌꯥꯝꯅ ꯑꯇꯥꯡꯕ, ꯌꯥꯝꯅ ꯃꯇꯤꯛ ꯃꯒꯨꯟ ꯂꯩꯅ ꯌꯣꯝꯂꯕ ꯂꯨꯆꯤꯡꯕ ꯑꯃ ꯑꯣꯏꯕ ꯃꯇꯝꯗ ꯑꯃꯗꯤ ꯇꯨꯡꯒꯤ ꯃꯤꯔꯣꯜ ꯑꯩꯈꯣꯏꯅ ꯃꯍꯥꯛꯀꯤ ꯇꯝꯖꯅꯤꯡꯉꯥꯏ ꯑꯣꯏꯔꯕ ꯃꯇꯤꯛ ꯃꯒꯨꯟ ꯃꯌꯥꯝ ꯑꯁꯦ ꯑꯩꯈꯣꯏ ꯇꯝꯁꯤ꯫ ꯂꯨꯆꯤꯡꯕ ꯑꯁꯤꯕꯨ ꯇꯨꯡ ꯀꯣꯏꯅ ꯋꯥꯡꯈꯦꯝ ꯀꯦꯟꯗ꯭ꯔꯒꯤ ꯈꯛ ꯅꯠꯇꯅ ꯃꯅꯤꯄꯨꯔ ꯃꯤꯌꯥꯝꯒꯤ ꯂꯨꯆꯤꯡꯕ ꯑꯣꯏꯍꯟꯁꯤ꯫ ꯑꯃꯗꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯁꯤꯡꯒꯥ ꯑꯥꯏꯗꯦꯠ ꯀ꯭ꯂꯕꯀꯤ ꯄ꯭ꯔꯁꯤꯗꯦꯟꯠꯁꯨ ꯑꯣꯏꯕꯤꯔꯤꯕ ꯑꯩꯒꯤ ꯇꯥꯃꯣ ꯍꯦꯂꯤꯟ ꯑꯃꯗꯤ ꯂꯝꯌꯥꯟꯕ